ꯉꯁꯤꯁꯨ ꯃꯅꯤꯄꯨꯔ ꯇꯣꯞ ꯆꯦꯅꯦꯜꯒꯤ ꯃꯥꯏꯀꯩꯗꯒꯤ ꯁ꯭ꯄꯦꯁꯦꯜ ꯀꯟꯇꯦꯟ ꯈꯛꯇꯪ ꯃꯌꯥꯝꯗ ꯁꯤꯌꯔ ꯇꯧꯖꯒꯦ꯫ ꯑꯗꯨꯛꯀꯤ ꯃꯇꯤꯛ ꯇꯥꯕꯗ ꯀꯥꯟꯅꯔꯒꯗꯕ ꯀꯟꯇꯦꯟ ꯑꯃꯅꯤ, ꯃꯌꯥꯝ ꯂꯣꯏꯐꯥꯎ ꯇꯥꯃꯤꯟꯅꯁꯤ꯫ ꯑꯗꯨꯒ ꯃꯌꯥꯝꯒꯤ ꯋꯥꯈꯜꯂꯣꯟꯁꯨ ꯁꯤꯌꯔ ꯇꯧꯕꯤꯔꯝꯃꯨ ꯚꯤꯗꯤꯑꯣ ꯑꯁꯤ ꯇꯥꯕꯤꯕ ꯂꯣꯏꯔꯕ ꯃꯇꯨꯡꯗ꯫ ꯁꯤꯒꯤ ꯀꯟꯇꯦꯟꯁꯤꯒꯤ ꯃꯃꯤꯡꯁꯤ ꯃꯌꯥꯝꯅꯗꯤ ꯊꯣꯏꯗꯣꯛ ꯍꯦꯟꯗꯣꯛꯅꯗꯤ ꯌꯥꯝ ꯀꯥ ꯍꯦꯟꯅꯗꯤ ꯈꯟꯖꯤꯟꯕꯗꯤ ꯑꯣꯏꯗꯕ, ꯇꯧꯕꯇꯕꯨ ꯑꯁꯦꯡꯕ ꯑꯣꯏꯅꯗꯤ ꯊꯣꯛꯂꯤꯕ ꯄꯥꯎ ꯑꯃꯗꯤ ꯑꯣꯏꯒꯗꯧꯔꯤꯕꯅꯤ ꯃꯌꯥꯝ꯫ ꯂꯨꯍꯣꯡꯕꯗ ꯁꯦꯜ ꯆꯪꯃꯟꯕꯗꯒꯤ ꯃꯌꯨꯝ ꯃꯀꯩ ꯄꯥꯟꯕ ꯀꯤꯅꯔꯛꯂꯦ꯫ ꯊꯦꯡꯅ ꯂꯨꯍꯣꯡꯕꯒꯤ ꯆꯠꯅꯕꯤ ꯂꯥꯛꯄꯅ ꯃꯤꯁꯤꯡ ꯍꯟꯊꯔꯛꯄꯒꯤ ꯋꯥꯊꯣꯛ ꯂꯥꯛꯄ ꯍꯧꯔꯦ꯫ ꯃꯅꯤꯄꯨꯔꯗ ꯃꯤꯁꯤꯡ ꯌꯥꯝꯕ ꯀꯝꯃꯨꯅꯤꯇꯤ ꯑꯣꯏꯔꯤꯕ ꯃꯩꯇꯩꯁꯤꯡꯅ ꯂꯨꯍꯣꯡꯕꯒꯤ ꯊꯧꯔꯝꯗ ꯑꯀꯦ ꯑꯃꯧ, ꯑꯆꯥꯎ ꯑꯔꯥꯝ ꯍꯤꯗꯥꯟꯅꯗꯨꯅ ꯁꯦꯜ ꯍꯦꯟꯅ ꯆꯪꯍꯜꯂꯛꯄꯗꯒꯤ ꯅꯍꯥꯁꯤꯡ ꯃꯌꯨꯝ ꯃꯀꯩ ꯄꯥꯟꯕ ꯇꯟꯅꯔꯛꯂꯦ꯫ ꯁꯦꯜ ꯊꯣꯛꯄ ꯂꯝꯕꯤ ꯉꯥꯏꯅꯔꯤꯉꯩꯗ ꯊꯦꯡꯅ ꯌꯨꯝ ꯄꯥꯟꯕꯒꯤ ꯆꯠꯅꯕꯤ ꯂꯩꯔꯛꯄꯅ ꯃꯤꯁꯤꯡ ꯍꯟꯊꯔꯛꯄꯒꯤ ꯋꯥꯀꯠ ꯂꯥꯛꯄ ꯍꯧꯔꯦ꯫ ꯅꯤꯡꯊꯧ ꯄꯥꯜꯂꯤꯉꯩꯗ ꯂꯨꯍꯣꯡꯕꯒꯤ ꯊꯧꯔꯝ ꯑꯁꯤ ꯅꯤꯡꯊꯧꯒꯤ ꯏꯃꯨꯡ ꯃꯅꯨꯡꯒꯤ ꯑꯃꯗꯤ ꯌꯩꯇꯣꯡ ꯐꯝꯗꯣꯡꯕꯁꯤꯡꯅ ꯃꯈꯣꯏꯒꯤ ꯃꯇꯤꯛ ꯃꯌꯥꯏ ꯎꯠꯊꯣꯛꯅꯕꯒꯤ ꯄꯥꯝꯕꯩ ꯑꯃ ꯑꯣꯏꯅ ꯁꯤꯖꯤꯟꯅꯔꯝꯃꯤ꯫ ꯃꯁꯤꯅ ꯃꯔꯝ ꯑꯣꯏꯗꯨꯅ ꯂꯨꯍꯣꯡꯕꯗ ꯂꯧ ꯏꯪꯈꯣꯜ, ꯃꯅꯥꯏ ꯃꯁꯟꯅꯆꯤꯡꯕ ꯑꯋꯣꯡ ꯑꯋꯨꯟ ꯆꯥꯎꯅ ꯇꯧꯗꯨꯅ ꯁꯥꯃꯨ ꯇꯣꯡꯗꯨꯅ ꯅꯨꯄꯤ ꯊꯤꯟꯅꯔꯝꯕꯒꯤ ꯋꯥꯔꯤ ꯂꯩꯔꯝꯃꯤ꯫ ꯑꯁꯨꯝꯅ ꯂꯨꯍꯣꯡꯕꯒꯤ ꯊꯧꯔꯝ ꯑꯁꯤꯗ ꯑꯆꯥꯎ ꯑꯔꯝꯒꯤ ꯍꯤꯗꯥꯟꯅꯕ ꯑꯁꯤꯗꯤ ꯉꯁꯤꯒꯤ ꯃꯤꯔꯣꯟ ꯑꯁꯤꯗ ꯑꯃꯨꯛ ꯍꯦꯟꯅ ꯆꯥꯎꯅ ꯃꯃꯤ ꯇꯥꯔꯛꯂꯦ꯫ ꯂꯨꯍꯣꯡꯕ ꯊꯧꯔꯝꯒꯤ ꯆꯠꯅꯔꯝꯕ ꯄꯔꯝ ꯀꯥꯏꯈ꯭ꯔꯦ꯫ ꯂꯨꯍꯣꯡꯒꯗꯧꯔꯤꯕ ꯄꯤꯕꯥ ꯑꯃꯁꯨꯡ ꯅꯤꯉꯣꯜꯒꯤ ꯃꯌꯨꯝꯗ ꯁꯦꯜ ꯀꯥ ꯍꯦꯟꯅ ꯆꯥꯗꯤꯡ ꯇꯧꯗꯨꯅ ꯑꯉꯛꯄ ꯃꯑꯣꯡꯗ ꯑꯀꯤ ꯑꯃꯧ ꯁꯦꯝꯕꯒꯤ ꯆꯠꯅꯕꯤ ꯑꯃ ꯂꯥꯛꯂꯤ꯫ ꯕꯣꯔ ꯕꯥꯔꯇꯣꯟꯗ ꯁꯅꯥꯒꯤ ꯂꯤꯛ ꯍꯥꯞꯇ꯭ꯔꯕꯗꯤ ꯂꯦꯝꯅꯗ꯭ꯔꯕꯒꯨꯝ ꯈꯟꯅꯔꯛꯂꯦ꯫ ꯃꯤꯔꯝꯒꯤ ꯃꯇꯧ ꯇꯝꯅꯗꯨꯅ ꯄ꯭ꯔꯤ ꯋꯦꯗꯤꯡ ꯑꯃꯗꯤ ꯄꯣꯁ ꯋꯦꯗꯤꯡ ꯐꯣꯇꯣ ꯁꯨꯠꯅꯆꯤꯡꯕ ꯀꯌꯥ ꯇꯉꯥꯏ ꯐꯗꯅ ꯇꯧꯅꯔꯛꯂꯦ꯫ ꯂꯨꯍꯣꯡꯕꯒꯤ ꯗꯦꯀꯣꯔꯦꯁꯟ ꯁꯦꯝꯕ ꯈꯛꯇꯗ ꯂꯨꯄꯥ ꯂꯥꯈ 10ꯒꯤ ꯃꯊꯛꯇ ꯊꯥꯗꯕ ꯌꯥꯎꯔꯛꯂꯦ꯫ ꯅꯤꯉꯣꯜ ꯊꯤꯜꯂꯛꯄꯗ ꯕꯣꯝꯕꯨꯂꯥ ꯊꯥꯔꯦ, ꯊꯥꯡ ꯇꯥꯒꯤ ꯁꯨꯂꯨꯠ ꯇꯧꯍꯜꯂꯦ꯫ ꯂꯨꯍꯣꯡꯕ ꯍꯜꯂꯛꯄꯁꯤꯡ ꯁꯦꯜ ꯇꯤꯡꯅ ꯆꯥꯛ ꯈꯥꯡꯂꯦ꯫ ꯑꯁꯤꯒꯨꯝꯕ ꯂꯨꯍꯣꯡꯕꯒꯤ ꯆꯠꯅꯕꯤꯁꯤꯡ ꯑꯁꯤ ꯎꯔꯨꯕꯗ ꯂꯥꯏꯔꯕ ꯏꯃꯨꯡꯒꯤ ꯃꯤꯑꯣꯏꯁꯤꯡꯗꯤ ꯃꯌꯨꯝ ꯃꯀꯩ ꯄꯥꯟꯕ ꯀꯤꯅꯔꯦ꯫ ꯂꯨꯍꯣꯡꯕ ꯌꯥꯕꯒꯤ ꯆꯍꯤ ꯃꯇꯥꯡ ꯌꯧꯔꯕ ꯐꯥꯎꯕ ꯁꯦꯟꯊꯣꯛ ꯂꯝꯕꯤ ꯂꯩꯇ꯭ꯔꯤ ꯍꯥꯏꯗꯨꯅ ꯌꯨꯝꯕꯥꯜ ꯂꯝꯕꯤꯗꯒꯤ ꯂꯥꯞꯊꯣꯛꯅꯔꯛꯄ ꯅꯨꯄꯥ ꯅꯨꯄꯤꯒꯤ ꯃꯁꯤꯡ ꯀꯥ ꯍꯦꯟꯅ ꯋꯥꯡꯈꯠꯂꯛꯂꯦ꯫ ꯆꯍꯤ ꯊꯦꯡꯅ ꯃꯌꯨꯝ ꯄꯥꯟꯅꯔꯛꯄꯅ ꯃꯔꯨ ꯑꯣꯏꯅ ꯃꯩꯇꯩꯁꯤꯡꯗꯤ ꯃꯤꯁꯤꯡ ꯍꯦꯟꯒꯠꯄꯒꯤ ꯆꯥꯡ ꯅꯦꯝꯊꯔꯛꯂꯦ꯫ ꯃꯁꯤꯅ ꯃꯅꯤꯄꯨꯔꯒꯤ ꯗꯦꯃꯣꯒ꯭ꯔꯥꯐꯤꯗ ꯆꯥꯎꯅ ꯑꯀꯥꯏꯕ ꯊꯣꯛꯂꯛꯂꯦ꯫ ꯑꯃꯔꯣꯝꯗ, ꯍꯧꯈꯤꯕ ꯆꯍꯤ ꯈꯔ ꯑꯁꯤꯗ ꯂꯝꯗꯝ ꯑꯁꯤꯗ ꯅꯧꯅ ꯌꯨꯝꯕꯥꯜꯂꯕꯤ ꯅꯨꯄꯥ ꯅꯨꯄꯤꯁꯤꯡꯒꯤ ꯃꯔꯛꯇ ꯑꯉꯥꯡ ꯑꯣꯏꯕ ꯉꯝꯗꯕꯒꯤ ꯆꯥꯡ ꯌꯥꯝꯅ ꯋꯥꯡꯈꯠꯂꯛꯂꯤ꯫ ꯃꯁꯤꯒꯤ ꯈ꯭ꯋꯥꯏꯗꯒꯤ ꯆꯥꯎꯕ ꯃꯔꯝ ꯑꯁꯤ ꯅꯨꯄꯥ ꯅꯨꯄꯤꯁꯤꯡ ꯑꯁꯤꯅ ꯊꯦꯡꯅ ꯌꯨꯝ ꯄꯥꯟꯕ ꯑꯁꯤꯅ ꯑꯣꯏꯒꯅꯤ ꯍꯥꯏꯅ Regional Institute of Medical Science, ꯔꯤꯝꯁꯀꯤ ꯒꯥꯏꯅꯣꯀꯣꯂꯣꯖꯤꯁ doctor ꯇ꯭ꯔꯤꯅꯤꯇꯤꯅ ꯐꯣꯡꯗꯣꯔꯛꯈꯤꯕꯁꯨ ꯂꯩꯈ꯭ꯔꯕꯅꯤ꯫ ꯑꯁꯨꯝꯅ ꯌꯨꯝ ꯅꯤꯡꯊꯤꯅ ꯁꯥꯗ꯭ꯔꯕ ꯑꯃꯗꯤ ꯁꯦꯜ ꯌꯥꯝꯅ ꯄꯥꯏꯗ꯭ꯔꯕꯗꯤ ꯂꯨꯍꯣꯡꯕ ꯌꯥꯗꯕꯒꯨꯝ ꯈꯨꯟꯅꯥꯏ ꯑꯁꯤꯗ ꯑꯣꯏꯔꯛꯂꯤꯕ ꯃꯆꯠ ꯑꯁꯤꯅ ꯈꯨꯟꯅꯥꯏ ꯑꯁꯤꯗ ꯂꯩꯔꯤꯕ ꯂꯥꯏꯔꯕ ꯃꯤꯑꯣꯏꯁꯤꯡꯗꯤ ꯂꯨꯍꯣꯡꯕ ꯉꯝꯂꯣꯏꯗꯕꯒꯤ ꯐꯤꯕꯝ ꯑꯃꯗ ꯂꯥꯛꯂꯤ꯫ ꯍꯤꯔꯝ ꯑꯁꯤꯒꯤ ꯃꯇꯥꯡꯗ ꯂꯝꯗꯝ ꯑꯁꯤꯒꯤ ꯁꯛꯅꯥꯏꯔꯕ ꯀꯜꯆꯔꯦꯜ ꯑꯦꯛꯇꯤꯚꯤꯁ ꯅꯤꯡꯊꯧꯖꯥ ꯂꯈꯟꯒ ꯄꯥꯎꯆꯦ ꯑꯁꯤꯒ ꯑꯈꯟꯅꯅ ꯋꯥꯔꯤ ꯁꯥꯟꯅꯕꯗ ꯃꯍꯥꯛꯅ ꯍꯥꯏ, ꯂꯨꯍꯣꯡꯕ ꯍꯥꯏꯕꯁꯤ ꯃꯤꯑꯣꯏ ꯑꯃꯒꯤ ꯄꯨꯟꯁꯤꯗ ꯈ꯭ꯋꯥꯏꯗꯒꯤ ꯃꯔꯨꯑꯣꯏꯕ ꯊꯧꯔꯝ ꯑꯃ ꯑꯣꯏꯅ ꯂꯧꯅꯔꯤ꯫ ꯃꯥꯂꯦꯝ ꯑꯁꯤꯗ ꯈꯨꯟꯗꯥꯔꯤꯕ ꯇꯣꯉꯥꯟ ꯇꯣꯉꯥꯟꯕ ꯐꯨꯔꯨꯞꯁꯤꯡꯒꯤ ꯂꯨꯍꯣꯡꯕꯒꯤ ꯃꯑꯣꯡ ꯃꯇꯧ ꯑꯁꯤ ꯃꯈꯣꯏ ꯃꯈꯣꯏꯒꯤ ꯃꯅꯥꯠ ꯑꯃꯗꯤ ꯂꯥꯏꯅꯤꯡꯒꯤ ꯃꯇꯨꯡ ꯏꯟꯅ ꯄꯥꯡꯊꯣꯛꯅꯩ꯫ ꯃꯇꯝꯒꯤ ꯃꯇꯨꯡ ꯏꯟꯅ ꯐꯨꯔꯨꯞ ꯀꯥꯡꯂꯨꯞ ꯈꯨꯗꯤꯡꯃꯛꯀꯤ ꯂꯥꯏꯅꯤꯡ ꯂꯥꯏꯁꯣꯟꯒꯤ ꯊꯕꯛ ꯊꯧꯔꯝꯁꯤꯡꯗ ꯑꯍꯣꯡꯕ ꯂꯥꯛꯅꯕꯒꯨꯝ ꯈꯨꯟꯅꯥꯏ ꯑꯁꯤꯒꯤ ꯂꯨꯍꯣꯡꯕꯒꯤ ꯃꯆꯠ ꯑꯁꯤꯗꯁꯨ ꯑꯍꯣꯡꯕ ꯀꯌꯥ ꯆꯥꯎꯅ ꯎꯕ ꯐꯪꯂꯤ꯫ ꯂꯨꯍꯣꯡꯕ ꯍꯥꯏꯕꯁꯤꯒꯤ ꯋꯥꯍꯟꯊꯣꯛꯇꯤ ꯅꯨꯄꯥ ꯅꯨꯄꯤ ꯑꯅꯤ ꯑꯗꯨ ꯌꯨꯝꯕꯥꯟꯃꯤꯟꯅꯗꯨꯅ ꯂꯩꯃꯤꯟꯅꯕ ꯌꯥꯅꯕꯒꯤꯗꯃꯛ ꯃꯤꯌꯥꯝ ꯃꯃꯥꯡꯗ ꯄꯥꯡꯊꯣꯛꯄ ꯂꯥꯏꯁꯣꯟ ꯇꯤꯟꯁꯣꯟꯒ ꯃꯔꯤ ꯂꯩꯅꯕ ꯊꯧꯔꯝ ꯑꯗꯨꯕꯨꯅꯤ ꯍꯥꯏꯅ ꯂꯧꯅꯔꯤ꯫ ꯍꯧꯖꯤꯛꯇꯤ ꯅꯨꯄꯥ ꯅꯨꯄꯤ ꯑꯅꯤꯒꯤ ꯃꯔꯛꯇ ꯈꯛꯇ ꯅꯠꯇꯅ ꯅꯨꯄꯥ ꯃꯁꯦꯜ ꯂꯨꯍꯣꯡꯕ ꯑꯃꯗꯤ ꯅꯨꯄꯤ ꯃꯁꯦꯜ ꯂꯨꯍꯣꯡꯕ ꯀꯌꯥꯁꯨ ꯌꯥꯎꯅꯔꯦ꯫ ꯃꯁꯤ ꯈꯨꯟꯅꯥꯏ ꯑꯁꯤꯗ ꯌꯩꯃꯣꯟꯕ ꯊꯕꯛ ꯑꯃ ꯑꯣꯏꯔꯕꯁꯨ ꯃꯤꯑꯣꯏꯕꯒꯤ ꯃꯁꯥꯒꯤ ꯑꯅꯤꯡꯕ ꯑꯄꯥꯝꯕ ꯂꯦꯞꯆꯅꯕꯒꯤ ꯍꯛ ꯑꯃꯅꯤ ꯍꯥꯏꯗꯨꯅ ꯂꯣꯅ ꯑꯌꯥꯕ ꯄꯤꯔꯤ꯫ ꯉꯜꯂꯤꯉꯩ ꯃꯇꯝꯗꯗꯤ ꯂꯝꯗꯝ ꯑꯁꯤꯒꯤ ꯅꯨꯄꯥ ꯅꯨꯄꯤꯁꯤꯡ ꯑꯁꯤ ꯆꯍꯤ 13, 14 ꯁꯨꯔꯛꯄꯗ ꯂꯨꯍꯣꯡꯅꯔꯝꯕꯒꯤ ꯋꯥꯔꯤ ꯂꯩꯔꯤ꯫ ꯑꯗꯨꯕꯨ ꯍꯧꯖꯤꯛꯇꯤ ꯂꯩꯕꯥꯛ ꯑꯁꯤꯒꯤ ꯂꯣꯒꯤ ꯃꯇꯨꯡ ꯏꯟꯅ ꯅꯨꯄꯤꯒꯤꯅ ꯆꯍꯤ 18 ꯑꯃꯗꯤ ꯅꯨꯄꯥꯒꯤꯅ ꯆꯍꯤ 21 ꯁꯨꯗ꯭ꯔꯕꯗꯤ ꯂꯨꯍꯣꯡꯕ ꯌꯥꯔꯣꯏ ꯍꯥꯏꯕ ꯀꯥꯡꯂꯣꯟ ꯁꯦꯝꯗꯨꯅ ꯊꯝꯂꯤ ꯍꯥꯏꯈꯤ꯫ ꯃꯍꯥꯛꯅ ꯃꯈꯥ ꯇꯥꯅ ꯍꯥꯏ, ꯉꯜꯂꯤꯉꯩ ꯃꯇꯝꯗ ꯂꯝꯗꯝ ꯑꯁꯤꯗ ꯈꯨꯟꯗꯥꯔꯤꯕ ꯃꯩꯇꯩ ꯐꯨꯔꯨꯞ ꯑꯁꯤꯒꯤ ꯑꯣꯏꯅ ꯂꯨꯍꯣꯡꯕ ꯍꯥꯏꯔꯤꯕ ꯅꯨꯄꯥ ꯅꯨꯄꯤ ꯌꯨꯝꯕꯥꯟꯃꯤꯟꯅꯕ ꯍꯧꯗꯣꯛꯄꯒꯤ ꯊꯧꯔꯝ ꯑꯁꯤ ꯌꯥꯏꯇꯣꯟ ꯐꯝꯇꯣꯡꯕꯁꯤꯡꯒꯤ ꯅꯠꯇꯅ ꯑꯇꯩ ꯃꯤꯆꯝ ꯃꯤꯌꯥꯝꯒꯤꯗꯤ ꯆꯥꯎꯅ ꯄꯥꯡꯊꯣꯛꯅꯔꯝꯗꯦ꯫ ꯅꯨꯄꯥ ꯃꯌꯨꯝꯒꯤ ꯑꯣꯏꯅ ꯈꯔ ꯂꯥꯛꯂꯒ ꯅꯨꯄꯤ ꯃꯌꯨꯝꯒꯤ ꯃꯥꯡꯒꯣꯜ ꯄꯨꯟꯅ ꯐꯝꯃꯤꯟꯅꯔꯒ ꯂꯨꯍꯣꯡꯒꯗꯕ ꯕꯣꯔ ꯀꯩꯅ꯭ꯌꯥ ꯑꯅꯤ ꯑꯗꯨꯅ ꯁꯥꯒꯩ ꯑꯅꯤꯗꯨꯒꯤ ꯑꯍꯜ ꯂꯃꯟꯁꯤꯡꯗ ꯈꯣꯏꯔꯝꯕ ꯑꯃꯗꯤ ꯂꯥꯏꯅꯤꯡ ꯂꯥꯏꯁꯣꯟꯒꯤ ꯃꯔꯨꯑꯣꯏꯕ ꯊꯧꯔꯝ ꯈꯛꯇꯃꯛ ꯄꯥꯡꯊꯣꯛꯅꯔꯝꯃꯤ꯫ ꯃꯁꯤꯗ ꯅꯨꯄꯤ ꯃꯌꯨꯝꯒꯤ ꯃꯤꯑꯣꯏꯁꯤꯡꯅ ꯃꯥꯡꯒꯣꯜꯒꯤ ꯐꯝꯃꯦꯜ ꯑꯃꯗꯤ ꯃꯥꯡꯁꯣꯛ ꯊꯪꯕ ꯅꯥꯀꯜꯗ ꯐꯝꯕ, ꯂꯣꯏꯅꯅ ꯅꯨꯄꯥ ꯃꯌꯨꯝꯒꯤ ꯃꯤꯑꯣꯏꯁꯤꯡꯅ ꯅꯥꯛꯊꯥꯔꯣꯝꯗ ꯐꯝꯕ ꯍꯥꯏꯕꯅꯆꯤꯡꯕ ꯆꯠꯅꯕꯤ ꯀꯌꯥ ꯑꯃ ꯂꯩꯔꯝꯃꯤ꯫ ꯃꯤꯆꯝ ꯃꯤꯌꯥꯝꯒꯤ ꯑꯣꯏꯅꯗꯤ ꯂꯨꯍꯣꯡꯕ ꯑꯁꯤ ꯑꯆꯧꯕ ꯊꯧꯔꯝ ꯑꯣꯏꯅ ꯁꯨꯃꯥꯡꯅ ꯃꯥꯟꯗꯣꯞ ꯈꯜꯂꯒ ꯄꯥꯡꯊꯣꯛꯅꯔꯛꯄ ꯍꯧꯔꯛꯄꯁꯤ ꯌꯥꯝꯅ ꯀꯨꯏꯗ꯭ꯔꯤ ꯍꯥꯏꯕ ꯌꯥꯏ꯫ ꯃꯇꯝ ꯑꯁꯤꯗ ꯅꯤꯡꯊꯧꯒꯤ ꯏꯃꯨꯡ ꯃꯅꯨꯡ ꯑꯃꯗꯤ ꯌꯥꯏꯇꯣꯡ ꯐꯝꯇꯣꯡꯕꯁꯤꯡꯒꯤ ꯑꯣꯏꯅꯗꯤ ꯂꯩꯕꯥꯛ ꯃꯤꯌꯥꯝ ꯈꯪꯅ ꯆꯥꯎꯅ ꯄꯥꯡꯊꯣꯛꯅꯔꯝꯕꯒꯤ ꯋꯥꯔꯤ ꯂꯩꯔꯤ꯫ ꯂꯝꯗꯝ ꯑꯁꯤꯗ ꯍꯤꯟꯗꯨ ꯂꯥꯏꯅꯤꯡ ꯆꯪꯂꯛꯂꯕ ꯇꯨꯡꯗꯗꯤ ꯂꯨꯍꯣꯡꯕꯒꯤ ꯊꯧꯔꯝ ꯑꯁꯤꯗ ꯅꯥꯠ ꯁꯪꯀ꯭ꯔꯤꯇꯟꯅꯆꯤꯡꯕ ꯍꯥꯞꯆꯤꯜꯂꯛꯇꯨꯅ ꯍꯦꯟꯅ ꯄꯥꯛꯊꯣꯛ ꯆꯥꯎꯊꯣꯛꯅꯕ ꯄꯥꯡꯊꯣꯛꯅꯕ ꯍꯧꯔꯛꯈꯤꯕꯅꯤ ꯍꯥꯏꯅ ꯂꯧꯅꯔꯤ꯫ ꯂꯣꯏꯅꯅ ꯂꯨꯍꯣꯡꯕꯗ ꯀꯩꯅ꯭ꯌꯥꯁꯤꯡꯅ ꯁꯦꯠꯅꯔꯤꯕ ꯄꯣꯠꯂꯣꯏ ꯑꯁꯤ ꯐꯥꯎꯕ ꯆꯨꯔꯆꯥꯟ ꯃꯍꯥꯔꯥꯖꯅ ꯅꯤꯡꯊꯧ ꯑꯣꯏꯅ ꯄꯥꯜꯂꯤꯉꯩ ꯃꯇꯝꯗꯒꯤ ꯁꯤꯖꯤꯟꯅꯕ ꯍꯧꯈꯤꯕꯅꯤ ꯍꯥꯏꯅ ꯑꯈꯪ ꯑꯍꯩꯁꯤꯡꯅ ꯃꯣꯠ ꯄꯤꯅꯔꯤ꯫ ꯑꯁꯨꯝꯅ ꯇꯞꯅ ꯇꯞꯅ ꯑꯍꯣꯡꯕ ꯀꯌꯥ ꯂꯥꯛꯄꯒ ꯂꯣꯏꯅꯅ ꯏꯟꯗꯤꯌꯥꯒꯤ ꯃꯌꯣꯜ ꯑꯃꯒꯤ ꯆꯠꯅꯕꯤ ꯀꯌꯥꯁꯨ ꯆꯨꯁꯤꯟꯈꯤꯗꯨꯅ ꯍꯧꯖꯤꯛꯇꯤ ꯂꯨꯍꯣꯡꯕꯒꯤ ꯊꯧꯔꯝ ꯑꯁꯤꯗ ꯑꯉꯛꯄ ꯃꯑꯣꯡꯗ ꯑꯍꯣꯡꯕ ꯂꯥꯛꯄ ꯊꯦꯡꯅꯔꯦ꯫ ꯂꯝꯗꯝ ꯑꯁꯤꯒꯤ ꯅꯥꯠ ꯑꯃꯗꯤ ꯆꯠꯅꯕꯤꯒ ꯃꯔꯤꯁꯨ ꯂꯩꯅꯗꯕ ꯑꯃꯗꯤ ꯅꯨꯡꯒꯤ ꯑꯣꯏꯕ ꯋꯥꯍꯟꯊꯣꯛ ꯑꯃꯠꯇꯁꯨ ꯂꯩꯇꯕ ꯀꯦꯛ ꯀꯛꯄꯒꯤ ꯆꯠꯅꯕꯤ ꯑꯃ ꯇꯉꯥꯏ ꯐꯗꯕ ꯑꯣꯏꯅ ꯍꯩꯖꯤꯡꯄꯣꯠ ꯅꯨꯃꯤꯠꯇ ꯄꯥꯡꯊꯣꯛꯅꯔꯤ꯫ ꯂꯣꯏꯅꯅ ꯀꯩꯅ꯭ꯌꯥꯅ ꯁꯤꯖꯤꯟꯅꯔꯤꯕ ꯄꯣꯠꯂꯣꯏꯅꯆꯤꯡꯕꯁꯤꯡ ꯑꯁꯤꯗ ꯃꯈꯜ ꯀꯌꯥꯒꯤ ꯃꯆꯨ ꯃꯃꯦꯟꯁꯤꯡ ꯍꯥꯞꯆꯤꯟꯕ, ꯂꯥꯏꯠ ꯐꯥꯎꯕ ꯍꯥꯞꯆꯤꯜꯂꯛꯄ ꯊꯦꯡꯅꯔꯤ꯫ ꯃꯁꯤꯗꯁꯨ ꯅꯠꯇꯅ ꯂꯨꯍꯣꯡꯕ ꯊꯣꯛꯂꯛꯄꯗ ꯊꯥꯡꯅ ꯁꯦꯂꯨꯠ ꯄꯤꯅꯕ ꯐꯥꯎꯕ ꯌꯥꯎꯅꯔꯛꯂꯤ꯫ ꯏꯅꯥꯠ ꯆꯠꯅꯕꯤ ꯑꯃꯗꯤ ꯂꯥꯏꯅꯤꯡ ꯂꯥꯏꯁꯣꯟꯒ ꯃꯔꯤ ꯂꯩꯅꯕ ꯌꯥꯝꯅ ꯃꯔꯨꯑꯣꯏꯕ ꯊꯧꯔꯝ ꯑꯁꯤꯗ ꯃꯃꯥꯡꯉꯩꯗꯒꯤ ꯁꯤꯖꯤꯟꯅꯗꯨꯅ ꯂꯥꯛꯂꯤꯕ ꯐꯤꯖꯦꯠ ꯂꯩꯇꯦꯡ, ꯄꯣꯠꯂꯣꯏꯒꯤ ꯃꯆꯨ ꯃꯃꯦꯟꯅꯆꯤꯡꯕꯁꯤꯡ ꯑꯁꯤꯒꯤ ꯇꯣꯉꯥꯟ ꯇꯣꯉꯥꯟꯕ ꯅꯨꯡꯒꯤ ꯋꯥꯍꯟꯊꯣꯛ ꯂꯣꯏꯅꯃꯛ ꯂꯩꯔꯤꯕ ꯉꯥꯛꯅꯤ꯫ ꯑꯗꯨꯕꯨ ꯑꯁꯤꯒꯨꯝꯕ ꯀꯌꯥ ꯑꯁꯤ ꯈꯟꯊꯔꯨꯕ ꯇꯧꯗꯅ ꯃꯥꯒꯤ ꯃꯥꯒꯤ ꯑꯅꯤꯡꯕ ꯑꯄꯥꯝꯕ ꯃꯇꯨꯡ ꯏꯟꯅ ꯁꯦꯝꯗꯣꯛ ꯁꯥꯗꯣꯛꯅꯗꯨꯅ ꯇꯧꯅꯤꯡꯕꯇ ꯇꯧꯅꯔꯛꯄ ꯑꯁꯤ ꯌꯥꯝꯅ ꯂꯥꯏꯕꯛ ꯊꯤꯕꯅꯤ꯫ ꯊꯕꯛ ꯊꯧꯔꯝ ꯈꯨꯗꯤꯡꯃꯛ ꯃꯇꯝꯒꯤ ꯃꯇꯨꯡ ꯏꯟꯅ ꯑꯍꯣꯡꯕ ꯂꯥꯛꯄ ꯍꯥꯏꯕꯁꯤꯗꯤ ꯃꯍꯧꯁꯥꯅꯤ꯫ ꯑꯗꯨꯕꯨ ꯍꯣꯡꯂꯛꯂꯤꯕ ꯑꯃꯗꯤ ꯁꯦꯝꯗꯣꯛ ꯁꯥꯗꯣꯛꯂꯤꯕꯁꯤꯡ ꯑꯗꯨꯅ ꯏꯅꯥꯠ ꯆꯠꯅꯕꯤ ꯑꯁꯤꯅ ꯍꯥꯟꯅꯗꯒꯤ ꯅꯨꯡꯗ ꯄꯨꯗꯨꯅ ꯆꯠꯂꯤꯕ ꯋꯥꯈꯜꯂꯣꯟ ꯑꯃꯗꯤ ꯋꯥꯍꯟꯊꯣꯛ ꯑꯗꯨꯗꯤ ꯃꯥꯡꯍꯟꯗꯅ ꯉꯥꯛꯅ ꯆꯠꯅꯕ ꯍꯣꯠꯅꯒꯗꯕꯅꯤ꯫ ꯃꯗꯨ ꯅꯠꯇ꯭ꯔꯕꯗꯤ ꯈꯨꯟꯅꯥꯏ ꯑꯁꯤꯒꯤ ꯅꯥꯠ ꯆꯠꯅꯕꯤ ꯃꯥꯡꯁꯤꯜꯂꯛꯇꯨꯅ ꯏꯁꯥꯒꯤ ꯁꯛꯇꯝ ꯐꯥꯎꯕ ꯃꯃꯤ ꯁꯥꯝꯖꯤꯜꯂꯛꯀꯅꯤ꯫ ꯃꯔꯝ ꯑꯁꯤꯅ ꯑꯁꯤꯒꯨꯝꯕ ꯂꯝꯗꯝ ꯑꯁꯤꯒꯤ ꯏꯅꯥꯠ ꯆꯠꯅꯕꯤ ꯑꯃꯗꯤ ꯂꯥꯏꯅꯤꯡ ꯂꯥꯏꯁꯣꯟꯒ ꯌꯥꯝꯅ ꯃꯔꯤ ꯂꯩꯅꯕ ꯊꯧꯔꯝ ꯑꯃ ꯑꯣꯏꯔꯤꯕ ꯂꯨꯍꯣꯡꯕꯒꯤ ꯊꯧꯔꯝ ꯑꯁꯤꯗ ꯍꯣꯡꯂꯛꯂꯤꯕ ꯃꯆꯠ ꯑꯁꯤꯅ ꯈꯨꯟꯅꯥꯏ ꯑꯁꯤꯗ ꯄꯤꯔꯤꯕ ꯑꯀꯥꯏꯕ ꯑꯃꯗꯤ ꯏꯁꯥꯒꯤ ꯁꯛꯇꯝꯗ ꯁꯤꯡꯅꯔꯛꯂꯤꯕꯁꯤꯡ ꯑꯁꯤ ꯉꯁꯤꯒꯤ ꯃꯤꯔꯣꯜꯅ ꯀꯨꯞꯅ ꯅꯩꯅꯍꯧꯕ ꯃꯊꯧ ꯇꯥꯏ ꯍꯥꯏꯅ ꯃꯍꯥꯛꯅꯁꯨ ꯃꯈꯥ ꯇꯥꯅ ꯍꯥꯏꯈꯤ ꯍꯥꯏꯅ ꯄꯥꯎ ꯑꯁꯤꯅꯁꯨ ꯃꯈꯥ ꯇꯥꯅꯁꯨ ꯐꯣꯡꯗꯣꯔꯛꯂꯤ꯫ ꯑꯗꯨꯒ ꯃꯌꯥꯝ ꯁꯤꯒꯤ ꯀꯟꯇꯦꯟꯁꯤ ꯇꯥꯕꯤꯕ ꯂꯣꯏꯔꯕ ꯃꯇꯨꯡꯗ ꯃꯦꯟ ꯑꯣꯏꯅ ꯃꯌꯥꯝꯅ ꯂꯧꯁꯤꯟꯕ ꯌꯥꯕꯁꯤꯡꯁꯤ ꯀꯔꯤ ꯂꯩꯕꯤꯕꯒꯦ ꯍꯥꯏꯕꯗꯨ ꯃꯌꯥꯝꯅꯁꯨ ꯀꯣꯃꯦꯟ ꯕꯣꯛꯁꯇ ꯁꯤꯌꯔ ꯇꯧꯕꯤꯔꯝꯃꯨ, ꯑꯇꯣꯞꯄ ꯃꯤꯑꯣꯏꯁꯤꯡꯁꯨ ꯈꯪꯕꯤꯅꯕꯒꯤꯗꯃꯛꯇ꯫ ꯑꯗꯨꯒ ꯁꯤ ꯍꯥꯏꯔꯒ ꯃꯌꯥꯝ ꯃꯇꯥꯡ ꯑꯁꯤ ꯂꯣꯏꯁꯤꯟꯖꯔꯒꯦ꯫ And thank you.